ꯆꯥꯏꯅꯥꯗ ꯇꯝꯊꯤꯔꯕ ꯂꯥꯏꯅꯥ ꯂꯥꯏꯆꯠ ꯑꯁꯤꯒꯤ ꯑꯅꯤꯁꯨꯕ ꯋꯦꯕ ꯂꯥꯛꯀꯗ꯭ꯔꯥ ꯍꯥꯏꯅ ꯀꯟꯅ ꯅꯨꯡꯅꯥꯡꯕ ꯄꯣꯛꯂꯤꯉꯩ ꯇꯥꯂꯛꯇ ꯃꯤꯔꯩꯕꯥꯛꯇꯒꯤ ꯆꯪꯂꯛꯄ 61 ꯌꯥꯎꯅ ꯑꯅꯧꯕ ꯀꯦꯁ 63 ꯂꯥꯛꯈ꯭ꯔꯦ ꯍꯥꯏꯅ ꯍꯦꯜꯊ ꯑꯣꯐꯤꯁꯤꯌꯦꯜꯁꯤꯡꯗꯒꯤ ꯐꯪꯕ ꯄꯥꯎ ꯑꯃꯅ ꯍꯥꯏꯔꯤ꯫ ꯆꯥꯏꯅꯤꯁ ꯍꯦꯜꯊ ꯑꯣꯊꯣꯔꯤꯇꯤꯅ ꯐꯣꯡꯗꯣꯔꯛꯈꯤꯕ ꯃꯇꯨꯡ ꯏꯟꯅ, ꯂꯥꯏꯆꯠ ꯑꯁꯤꯗꯒꯤ ꯃꯤ ꯑꯅꯤꯈꯛꯁꯨ ꯁꯤꯈꯤꯕꯗꯒꯤ ꯑꯁꯤꯕ ꯃꯁꯤꯡ 3,335 ꯌꯧꯈ꯭ꯔꯦ꯫ ꯂꯩꯕꯥꯛ ꯑꯁꯤꯗ ꯑꯄꯨꯟꯕ ꯂꯥꯏꯅꯥ ꯂꯥꯏꯆꯠꯀꯤ ꯀꯦꯁ ꯑꯁꯤꯅ 41,865 ꯌꯧꯈ꯭ꯔꯦ꯫ ꯆꯥꯏꯅꯥꯒꯤ ꯅꯦꯁꯅꯦꯜ ꯍꯦꯜꯊ ꯀꯃꯤꯁꯟ, NICꯅ ꯐꯣꯡꯗꯣꯛꯈꯤꯕ ꯃꯇꯨꯡ ꯏꯟꯅ, ꯃꯤꯔꯩꯕꯥꯛꯇꯒꯤ ꯂꯥꯛꯄ ꯑꯅꯧꯕ ꯀꯦꯁ 61 ꯑꯁꯤ ꯊꯥꯔꯒ ꯑꯁꯤꯒꯨꯝꯕ ꯏꯝꯄꯣꯔꯇꯦꯗ ꯀꯦꯁ ꯃꯁꯤꯡ ꯑꯁꯦ 1,104 ꯌꯧꯈ꯭ꯔꯦ ꯍꯥꯏꯔꯤ꯫ ꯍꯧꯈꯤꯕ ꯖꯅꯋꯥꯔꯤ ꯊꯥꯗꯒꯤ ꯂꯥꯏꯅꯥ ꯂꯥꯏꯆꯠ ꯑꯁꯦ ꯊꯥ 3ꯂꯣꯝ ꯃꯥꯌꯣꯛꯅꯔꯕ ꯃꯇꯨꯡꯗ ꯆꯥꯏꯅꯥꯗ ꯃꯍꯧꯁꯥꯒꯤ ꯄꯨꯟꯁꯤ ꯇꯞꯅ ꯇꯞꯅ ꯍꯟꯖꯤꯜꯂꯛꯂꯤ꯫ ꯐꯦꯛꯇꯔꯤꯁꯤꯡ ꯊꯕꯛ ꯑꯃꯨꯛ ꯍꯧꯕ, ꯃꯤ ꯆꯠꯊꯣꯛ ꯆꯠꯁꯤꯟ ꯇꯧꯔꯛꯄ ꯑꯃꯁꯨꯡ ꯀꯔꯕꯥꯔ ꯀꯌꯥ ꯌꯥꯝꯅ ꯊꯨꯅ ꯑꯃꯨꯛ ꯍꯧꯔꯛꯂꯤ꯫ ꯅꯨꯃꯤꯠ 96 ꯂꯣꯛꯗꯥꯎꯟ ꯇꯧꯔꯕ ꯃꯇꯨꯡꯗ ꯃꯍꯤꯛ ꯑꯁꯤꯒꯤ ꯏꯄꯤꯁꯦꯟꯇꯔ ꯋꯨꯍꯥꯟꯁꯨ ꯑꯊꯤꯡꯕ ꯀꯌꯥ ꯂꯧꯊꯣꯛꯈ꯭ꯔꯦ꯫ ꯑꯗꯨꯝ ꯑꯣꯏꯅ ꯂꯩꯕꯥꯛ ꯑꯁꯤꯗ ꯏꯝꯄꯣꯔꯇꯦꯗ ꯀꯦꯁ ꯑꯃꯁꯨꯡ ꯂꯥꯏꯅꯥ ꯂꯥꯏꯆꯠ ꯑꯁꯤꯒꯤ ꯂꯥꯏꯑꯣꯡ ꯎꯠꯊꯣꯛꯇꯕ ꯀꯦꯁ ꯍꯦꯟꯒꯠꯂꯛꯄ ꯃꯔꯝꯅ ꯑꯣꯊꯣꯔꯤꯇꯤꯁꯤꯡ ꯋꯥꯈꯜ ꯌꯥꯝꯅ ꯋꯥꯅꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯕꯣꯔꯤꯁ ꯖꯣꯟꯁꯟ ꯇ꯭ꯔꯤꯠꯃꯦꯟꯠ ꯄꯤꯕꯗ ꯀꯥꯟꯅꯕ ꯐꯪꯂꯤ꯫ ꯂꯟꯗꯟꯗ ꯂꯩꯕ ꯁꯦꯟꯠ ꯊꯣꯃꯁ ꯍꯣꯁꯄꯤꯇꯥꯜꯗ ꯏꯟꯇꯦꯟꯁꯤꯚ ꯀꯦꯌꯔ ꯌꯨꯅꯤꯠ, ICUꯗ ꯑꯦꯗꯃꯤꯠ ꯇꯧꯗꯨꯅ ꯂꯩꯔꯤꯕ ꯌꯨꯅꯥꯏꯇꯦꯗ ꯀꯤꯡꯗꯝꯒꯤ ꯄ꯭ꯔꯥꯏꯝ ꯃꯤꯅꯤꯁꯇꯔ ꯕꯣꯔꯤꯁ ꯖꯣꯟꯁꯟ ꯑꯁꯦ ꯇ꯭ꯔꯤꯠꯃꯦꯟꯠ ꯄꯤꯕꯗ ꯃꯗꯨꯒꯤ ꯀꯥꯟꯅꯕ ꯐꯪꯂꯤ ꯑꯃꯁꯨꯡ ꯀ꯭ꯂꯤꯅꯤꯀꯦꯜꯂꯤ ꯇꯪꯗꯨ ꯂꯩꯇꯥꯅ ꯂꯩꯔꯤ ꯍꯥꯏꯅ ꯃꯍꯥꯛꯀꯤ ꯑꯣꯐꯤꯁꯤꯌꯦꯜ ꯁ꯭ꯄꯣꯛꯁꯃꯦꯟꯅ ꯐꯣꯡꯗꯣꯔꯛꯈꯤ꯫ ꯄ꯭ꯔꯥꯏꯝ ꯃꯤꯅꯤꯁꯇꯔ ꯑꯁꯦ ꯂꯥꯏꯅꯥ ꯂꯥꯏꯆꯠ ꯄꯣꯖꯤꯇꯤꯚ ꯑꯣꯏꯔꯦ ꯍꯥꯏꯅ ꯈꯪꯂꯕ ꯃꯇꯨꯡ ꯅꯨꯃꯤꯠ 10ꯅꯤ ꯐꯥꯎꯕꯗ ꯃꯁꯥ ꯁꯥꯕ ꯍꯟꯗꯕ ꯑꯃꯁꯨꯡ ꯐꯤꯕꯝ ꯈꯔ ꯂꯨꯁꯤꯜꯂꯛꯄꯗꯒꯤ ꯍꯧꯈꯤꯕ ꯅꯣꯡꯃꯥꯏꯖꯤꯡ ꯅꯨꯃꯤꯠꯇ ꯃꯍꯥꯛꯀꯤ ꯗꯣꯛꯇꯔꯒꯤ ꯄꯥꯎꯇꯥꯛ ꯃꯈꯥꯗ ꯍꯣꯁꯄꯤꯇꯥꯜꯗ ꯑꯦꯗꯃꯤꯠ ꯇꯧꯈꯤꯕꯅꯤ꯫ ꯄ꯭ꯔꯥꯏꯝ ꯃꯤꯅꯤꯁꯇꯔ ꯑꯁꯦ ꯍꯧꯖꯤꯛꯃꯛꯀꯤ ꯑꯣꯏꯅꯗꯤ ꯃꯦꯀꯥꯅꯤꯀꯦꯜ ꯚꯦꯟꯇꯤꯂꯦꯁꯟ ꯅꯠꯇ꯭ꯔꯒ ꯅꯟ ꯏꯟꯚꯦꯁꯤꯚ ꯔꯦꯁꯄꯤꯔꯦꯇꯔꯤ ꯁꯄꯣꯔꯠꯀꯨꯝꯕꯒꯤ ꯃꯇꯦꯡ ꯑꯃꯠꯇ ꯌꯥꯎꯗꯅ ꯁꯣꯔ ꯍꯣꯜꯂꯤ꯫ ꯃꯍꯥꯛꯅ ꯅꯥꯗꯨꯅ ꯂꯩꯕ ꯑꯁꯤꯗ ꯂꯩꯕꯥꯛ ꯑꯁꯤꯒꯤ ꯃꯍꯥꯔꯥꯅꯤ ꯑꯃꯁꯨꯡ ꯑꯇꯩ ꯁꯦꯅꯤꯌꯔ ꯔꯣꯌꯦꯜꯁꯤꯡꯅ ꯄꯥꯎꯖꯦꯜ ꯀꯌꯥ ꯊꯥꯔꯛꯇꯨꯅ ꯄꯨꯛꯅꯤꯡ ꯊꯧꯒꯠꯂꯤ꯫ ꯑꯗꯨꯒ ꯑꯇꯣꯞꯄ ꯄꯥꯎ ꯑꯃꯅ, ꯏꯔꯥꯟꯗ ꯁꯤꯕ ꯃꯁꯤꯡ 4,000 ꯍꯦꯟꯈ꯭ꯔꯦ꯫ ꯃꯤꯗꯜ ꯏꯁꯇ ꯂꯥꯏꯅꯥ ꯂꯥꯏꯆꯠ ꯑꯁꯤꯒꯤ ꯐꯤꯕꯝ ꯈ꯭ꯋꯥꯏꯗꯒꯤ ꯁꯣꯛꯂꯤꯕ ꯏꯔꯥꯟꯗ ꯄꯦꯁꯦꯟꯠ 117 ꯁꯤꯈꯤꯕꯗꯒꯤ ꯑꯁꯤꯕ ꯃꯁꯤꯡ 4,110 ꯌꯧꯈ꯭ꯔꯦ ꯍꯥꯏꯅ ꯍꯦꯜꯊ ꯃꯤꯅꯤꯁꯇ꯭ꯔꯤꯗꯒꯤ ꯐꯪꯕ ꯄꯥꯎ ꯑꯃꯅ ꯍꯥꯏꯔꯤ꯫ ꯑꯁꯤꯕ ꯃꯁꯤꯡ 4,000 ꯍꯦꯟꯈ꯭ꯔꯕꯁꯨ ꯂꯩꯕꯥꯛ ꯑꯁꯤꯗ ꯂꯥꯏꯅꯥ ꯂꯥꯏꯆꯠ ꯑꯁꯦ ꯇꯞꯊꯔꯛꯄꯒꯤ ꯃꯑꯣꯡ ꯑꯃꯗꯤ ꯎꯕ ꯐꯪꯂꯤ꯫ ꯑꯅꯧꯕ ꯀꯦꯁ ꯍꯟꯊꯔꯛꯄꯒꯤ ꯃꯌꯦꯛ ꯁꯦꯡꯕ ꯈꯨꯗꯝ ꯐꯪꯂꯤ꯫ ꯑꯅꯧꯕ ꯀꯦꯁ 1,634 ꯂꯥꯛꯈꯤꯕꯗꯒꯤ ꯀꯟꯐꯥꯔꯝ ꯇꯧꯔꯕ ꯃꯁꯤꯡ ꯑꯁꯦ 66,220 ꯌꯧꯔꯦ ꯍꯥꯏꯅ ꯃꯤꯅꯤꯁꯇ꯭ꯔꯤꯒꯤ ꯁ꯭ꯄꯣꯛꯁꯄꯥꯔꯁꯟ ꯀꯤꯌꯥꯅꯨꯁ ꯖꯍꯥꯟꯄꯨꯔꯅ ꯇꯦꯂꯤꯚꯤꯖꯟꯗ ꯊꯥꯗꯣꯔꯛꯈꯤꯕ ꯅ꯭ꯌꯨꯁ ꯀꯟꯐꯔꯦꯟꯁ ꯑꯃꯗ ꯐꯣꯡꯗꯣꯔꯛꯈꯤ꯫ ꯍꯧꯈꯤꯕ ꯄꯨꯡ 24 ꯑꯁꯤꯗ ꯑꯩꯈꯣꯏꯒꯤ ꯃꯤ 117 ꯁꯤꯈ꯭ꯔꯦ ꯍꯥꯏꯅ ꯖꯍꯥꯟꯄꯨꯔꯅ ꯍꯥꯏꯈꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫